ꯑꯍꯥꯟꯕꯃꯛꯇꯗ ꯑꯩꯒꯤ ꯚꯤꯗꯤꯑꯣꯁꯤ ꯆꯪꯕꯤꯔꯛꯏꯕ ꯈ꯭ꯋꯥꯏ ꯄꯨꯝꯅꯃꯛꯄꯨ ꯀꯣꯛꯅꯅ ꯈꯨꯔꯨꯝꯖꯔꯤ꯫ ꯃꯌꯥꯝ ꯉꯁꯤꯗꯤ ꯔꯤꯀ꯭ꯋꯦꯁ ꯇꯧꯕꯤꯔꯛꯄ ꯃꯨꯛꯕꯥꯡꯅꯦꯕꯀꯣ꯫ ꯍꯪꯒꯥꯝꯒ ꯕꯣꯔꯤꯒ ꯊꯣꯡꯉꯒ ꯆꯥꯕꯤꯔꯛꯑꯣ, ꯑꯗꯨꯒ ꯌꯣꯡꯆꯥꯛ ꯁꯤꯡꯖꯨ ꯑꯃꯒ ꯈꯥꯃꯦꯟꯒ ꯕꯗꯥꯝꯒ ꯉꯧꯔꯒ ꯆꯥꯕꯤꯔꯛꯑꯣ ꯍꯥꯏꯕꯅꯦꯕ꯫ ꯑꯗꯨ ꯄꯨꯔꯒ ꯂꯥꯛꯑꯦ ꯉꯁꯤꯗꯤ꯫ ꯌꯥꯝ ꯋꯥꯔꯧꯅ ꯍꯥꯏꯔꯦꯕꯀꯣ, ꯍꯟꯖꯤꯟ ꯍꯟꯖꯤꯟ ꯍꯥꯏꯔꯒ ꯆꯥꯕꯤꯔꯛꯇꯦꯅ, ꯑꯗꯣ ꯉꯁꯤ ꯄꯨꯔꯒ ꯂꯥꯛꯑꯦ ꯃꯌꯥꯝ꯫ ꯑꯗꯣ ꯃꯌꯥꯝ ꯑꯅꯧꯕ ꯆꯍꯤꯅ ꯂꯥꯛꯄꯗ ꯑꯐꯕꯇ ꯑꯣꯏꯃꯤꯟꯅꯔꯁꯦ꯫ ꯍꯟꯗꯛꯀꯤ ꯆꯍꯤꯗ ꯇꯧꯕ ꯉꯝꯗꯕ ꯊꯕꯛ ꯀꯌꯥ ꯑꯃ ꯃꯄꯨꯡ ꯐꯥꯅ ꯇꯧꯕ ꯉꯝꯕ ꯑꯣꯏꯁꯤ ꯃꯌꯥꯝ꯫ ꯑꯗꯨꯒ ꯈꯥꯃꯦꯟ ꯑꯁꯤꯟꯕꯒ ꯑꯂꯨꯒ ꯏꯔꯣꯝꯕ ꯑꯃꯁꯨ ꯑꯩꯅ ꯌꯥꯝ ꯄꯥꯝꯃꯦꯕꯀꯣ꯫ ꯑꯗꯨꯒ ꯌꯣꯡꯆꯥꯛꯁꯤꯃ ꯀꯣꯠꯂꯛꯀꯦ꯫ ꯑꯗꯨꯒ ꯁꯤꯅ ꯐꯗꯤꯒꯣꯝ ꯃꯔꯨꯒ ꯑꯗꯒꯤ ꯄꯥꯈꯣꯟꯒꯅꯦꯕꯀꯣ꯫ ꯁꯤꯁꯤꯃꯁꯨ ꯀꯣꯠꯂꯛꯀꯦ꯫ ꯀꯣꯠꯄꯗ ꯃꯅꯝ ꯌꯥꯝ ꯅꯨꯡꯁꯤ, ꯌꯥꯝ ꯍꯥꯎꯋꯦꯕꯀꯣ ꯁꯤꯁꯤꯁꯨ꯫ ꯑꯗꯨꯒ ꯌꯥꯝ ꯍꯥꯎꯅ ꯆꯥꯔꯛꯑꯒꯦ ꯃꯌꯥꯝ꯫ ꯁꯥꯎꯟ ꯌꯥꯔꯝꯗ꯭ꯔꯦ ꯃꯌꯥꯝ, ꯋꯥꯔꯧꯕꯤꯕ ꯌꯥꯗꯦ꯫ ꯑꯗꯨꯅ ꯚꯣꯏꯁ ꯑꯣꯚꯔꯇ ꯇꯧꯔꯦ ꯃꯌꯥꯝ꯫ ꯑꯗꯨꯗꯤ ꯆꯥꯕ ꯍꯧꯔꯛꯑꯒꯦ꯫ ꯈꯣꯡ ꯑꯝꯇꯪ ꯍꯣꯞꯄꯤꯒꯦ ꯊꯝꯅꯦꯟꯗꯤ ꯂꯧꯔꯒ ꯌꯣꯡꯆꯥꯛꯁꯦ ꯊꯥꯡꯇꯣꯛꯑꯒ꯫ ꯍꯥꯎꯕ꯭ꯔꯥ? ꯃꯦꯠꯁꯦ ꯌꯥꯝ ꯍꯥꯎꯋꯦ꯫
Leche meh. Manok. Hamburger meh.